ꯑꯃꯨꯛꯁꯤꯗꯤ ꯐꯖꯔꯦꯁꯤꯗꯤ ꯑꯦ ꯍꯩꯁ ꯁꯤꯗꯤ ꯖꯤꯝ ꯅꯨꯡ ꯈꯔ ꯆꯠꯇ ꯌꯥꯔꯣꯏ ꯁꯤꯗꯤ ꯌꯥꯝ ꯊꯨꯅ ꯆꯠꯂꯒ ꯃꯤꯡ ꯆꯟꯖꯜꯂꯨꯈꯤꯒꯦ ꯃꯌꯥꯝ ꯑꯩꯒꯤꯁꯨ ꯅꯨꯄꯥ ꯑꯃ ꯂꯩ ꯍꯥꯏꯕꯗꯣ ꯃꯁꯤꯅꯤ ꯃꯥꯁꯤ ꯀ꯭ꯂꯥꯁꯇ ꯔꯦꯡ 1 ꯑꯗꯨꯝ ꯂꯥꯛꯏ ꯑꯗꯣ ꯃꯥꯅ ꯔꯦꯡ 1 ꯂꯥꯛꯄꯩ ꯃꯔꯝ ꯈꯪꯉꯕ꯭ꯔꯣ ꯃꯌꯥꯝꯁꯨ ꯃꯍꯥꯎ ꯇꯪꯕꯤꯗꯨꯅ ꯑꯃꯨꯛꯇꯪ ꯌꯦꯡꯕꯤꯌꯨ ꯌꯥꯝꯅ ꯊꯣꯠꯂꯕ ꯍꯥꯎꯔꯕ ꯑꯗꯨꯒꯨꯝꯂꯕꯅꯤ ꯃꯁꯤ ꯆꯥꯕꯗꯒꯤꯗꯤ ꯐꯔꯦ ꯃꯨꯊꯤ ꯅꯪ ꯂꯩꯍꯧꯔꯣꯅꯦ ꯀꯔꯤꯕ ꯍꯧꯖꯤꯛꯀꯤꯗꯣ ꯅꯣꯏꯁꯤ ꯅꯣꯏ ꯀꯨꯆꯨ ꯈꯔ ꯉꯧꯋꯤ ꯅꯨꯡꯁꯤꯠꯇ꯭ꯔꯦ ꯑꯩꯉꯣꯟꯗ ꯅꯠꯇꯦ ꯐꯥꯒꯤ ꯇꯧꯅꯤꯕ ꯃꯨꯊꯤ ꯀꯥꯏꯅꯒ ꯃꯁꯛꯁꯤꯡꯁꯤꯒ ꯃꯥꯏ ꯃꯥꯏ ꯅꯨꯄꯤꯗꯤ ꯀꯌꯥꯝ ꯐꯖꯔ ꯑꯩ ꯏꯆꯥ ꯅꯨꯄꯤꯒꯤ ꯋꯥꯈꯜ ꯊꯨꯅ ꯊꯥꯗꯣꯛꯎ ꯑꯗꯨ ꯅꯠꯇ꯭ꯔꯗꯤ ꯅꯪꯒꯤ ꯑꯐꯕ ꯑꯣꯏꯔꯣꯏ ꯉꯝꯃꯣꯏ ꯑꯩ ꯁꯨꯡꯉꯝ ꯉꯝꯃꯣꯏ ꯑꯩꯅ ꯑꯁꯪꯕꯤ ꯀꯧ ꯍꯥꯏꯕꯁꯤꯗꯤ ꯑꯣꯏꯊꯣꯛꯇꯕꯅꯦ ꯏꯟꯖꯥꯡꯕꯨ ꯍꯪꯒꯥꯝ ꯊꯣꯡ ꯉꯥꯛꯇ ꯄꯤꯖꯅꯦꯕ ꯔꯝꯕꯣꯅꯕꯨ ꯍꯪꯒꯥꯝ ꯊꯣꯡ ꯆꯥꯅꯕ꯭ꯔꯥ ꯍꯥꯏꯌꯨ ꯍꯥꯏꯌꯨ ꯐꯣꯟ ꯌꯥꯎꯔꯛꯄ꯭ꯔꯣ ꯑꯝꯇ ꯇꯧꯒꯦꯅ ꯑꯩꯁꯤ ꯖꯤꯑꯣ ꯕꯦꯂꯦꯟꯁ ꯂꯣꯏꯒꯤꯗ ꯉꯥꯏꯔꯤꯌꯦ ꯆꯥꯎꯕꯤꯒꯅꯤ ꯈꯪꯕ꯭ꯔꯥ ꯑꯃꯨꯔꯩꯒꯤ ꯀꯥꯔꯛꯇꯒꯤ ꯊꯥꯕꯜ ꯆꯣꯡꯕ ꯄꯥꯏꯑꯦꯕ ꯃꯣꯏꯕꯥꯅꯤꯅꯗꯤ ꯋꯥꯡꯕꯅꯤꯅ ꯈꯪꯕ꯭ꯔꯥ ꯑꯩꯗꯤ ꯈꯣꯡꯂꯩꯕ ꯃꯈꯥ ꯇꯥ ꯐꯪꯗꯕꯅꯤ ꯁꯦ ꯇꯣ ꯀꯥꯞꯄ ꯐꯠꯇꯦ ꯍꯣꯏ ꯆꯣ ꯆꯠꯇꯣꯔꯝꯅꯤꯅ ꯀꯥꯞꯁꯟꯅꯕꯤꯒ ꯇꯧꯔꯤ 이히 야래 쩔어 나삭게 냥들 쩔어 강리바 난 샤니디온 그 부도게 난 이야 에 쌍게네 마시리 돈이자 사절레게 얀철레게 에이 자지시죠 마시리 에이 복슬리 떠오르게 마시 에이 오이 하야 에이 저 야들 복슬리 야들 에이 오이 봐 아우 자바지 야들이 복슬리 똥해봐 에 저요 하이 시디 아 따꾸마르 쩔라가 아우 자이nem도 따오기게 ꯃꯌꯥꯝ ꯑꯩꯒꯤ ꯚꯤꯗꯤꯑꯣ ꯑꯁꯤꯕꯨ ꯂꯥꯏꯛ ꯇꯧꯕꯤꯌꯨ ꯁꯕꯁꯀ꯭ꯔꯥꯏꯕ ꯇꯧꯕꯤꯌꯨ ꯑꯃꯁꯨꯡ ꯁꯦꯌꯔ ꯇꯧꯕꯤꯌꯨ ꯁꯣꯏꯈꯤꯕ ꯂꯥꯟꯈꯤꯕ ꯌꯥꯎꯔꯕꯁꯨ ꯀꯃꯦꯟꯗ ꯑꯗꯨꯝ ꯍꯥꯏꯕꯤꯌꯨ ꯁꯦꯝꯗꯣꯛꯆꯅꯕꯒꯤ ꯃꯇꯝ ꯂꯧꯖꯒꯦ